Ngasisu mahaugsagumna mayamgidamakta nungairaba fungawari ama puduna lakcheri. Wari asibu ibirakbana D.N. Kuman. Wari asigi mamingna ningthauna minai pije setkiba. Thaina mamangai matam amada yamna lairaba mapamacha ama leirami. Nuongma sandhyagi matam amada kunja nupa ahum mapamachagi yumda laklami aduga asumna hairami. Itaw tomnaw, aikoyna laklibase matam khara aikoy ahumdi arapa khul amada thabak suba chatkadawre. Itaw su lakke haibra. Senjaw paiba nupa amagi thabak khara surugadabani. Tomnawna, itaw nakoyna hairibado aisu yamnadi chatningbani. Adubu yum thadokani khallubada ai chatpa ngamloidawri. Aigi maraibak thiraba icha tomthinse matumta lehaugadawribani. Aigi icha tomthin hauji wakhal mapung phadri. Suknatagi chahi 3 tamak mangairi. Aina thabak chatkhraga kanaga lehauni. Ai thabak ado chatningdabadi nate itaw. Mataw tombana. Itaw tomnaw, nahakna waribado nataw su khangi. Nahaki nacha tomthinse aigi su ichani. Aikhoy punna thabak chatkraba matung aigi yumda thamlamlasu yaida. Machan laihauga sanajanido. Aigi nupinasu harau harau yarakanida. Aikhoy marise punna punna thabak kuding suminarakpagi haibani. Tomnaw wakhal ngayhak khanjay. Ai itaw sing hairibase chatlagi. Isa na chawbo mapung phadringai isa gidamak lanthum lepsindaba yadi. Haying mahakna mapung phana chawraklaba matung masung mamanaba singgi mamangda ikaihanba yadi. Haujiktagi ichagidamak awa ana thiba yadi. Asi haina khallaba matung mataw ahum na hairibado yarami. Asumna mataw ahum adusu haraw na hankirami. Makoy marisi thabak ama tawbada punna punna tawba maruploy ngaktani. Makoy ahum hankrabada machagi nakta changlaktuna mamayda nungsina nalami aduga managanda pokhatlaga masada wari kaya libirami. Mapana hairiba wahay mayamdo wakhal taraba misak amagumna tomthin thawayawna tajari. Lairaba ipagi nungsiraba ipagi tomthil. Ipa hayengdagi matam khara thabak chalukige. Ipa na isabu thadok ningbagidi nate ko. Umnamak nungsiba nahakidamaktani ko. Ipa na yumda halaktri phawba nachal leihauga sanaduna nungayna leiramu ko. Asumna hairami. Mathangi namitni ayuki matamni tomnaw. Thabak chatpada punaba mapi marol kana yomchili. Tanzaduda tomthinchu mapabungi nakta changlaklami. Pabung! Pabung, nahak chatawraba. Ado pabung, aisu natung ilakeba. Pabung leitradi ayamna wahauraniba. Ko pabung, aisu lake ko. Ipagi tomthin maduyadi. Pabung ne yumda thuna halakani. Nachan leihauga pabung halaktri phawba leiram ko. Pabung na halakpada isa na pamjaba. Ugi sagol leibirakkadoini. Asum na hainaringai mataw ahumduga leihauga laklami aduga matawduna asumna hairei. Itaw tomnaw, haujikti aikoi chatnaba thaurang tawrasi. Sagol anida aikoi ani tongduna chatkadabani. Icha tomthin, nahak wakhal waganu ko pabung hoisu thuna halakani. Nachal leihauga leminaramu ko. Tomthilna, hoy pabung. Asumna leihauga tomthingasu haraujari. Ngayhaki matung makoy marisu sagol tongduna thabak mafam tanna chatkirami. Makoy hek chatkibaga leihauna tomthinda asumna hairei. Ibung, aikoy yumda oina sanaruse aduga imanasu nabungdo thuna purau chak chaminasi hairei. Lao aikoyda chatlase. Asi hairaba matung leihauna tomthingi kudang adu paiduna jinglami. Tomthinsu mayumda hannane yengduna leihaugi matung inkirami. Leihaugi mayum hek yawbaga leihaugi mama thoibina asumna hairei. Oo, isa tomthil laedana. Nakoy ani ngayhakta sanakoko. Ima sak loidawre. Loibagane aikoy ahum punna chasiko. Asi haibadagi tomthin amadi lehaw makata na amuk sanaba hawki. Ngayhaki matung chak loiraduna makoy ahum haraw haraw sak adubu chaba hawrami. Sak sadringay lehawgi mama thoibina sak sadum ama thadoklami.
Matam aduda Tomthinna Thoibida Ima ima karigi chak asi thadoklibano haina hangjei. Matam aduda Thoibina Leihaugi pabungini haina hairami. Matam aduda Tomthinna aigi pabungisu thadokpiyu haina hairaki. Thoibisu nokphet tawraga hoi hoi haina hairami. Adugi matung Thoibina Tomnaugisu chak sadum ama tharami. Adugi matung makhoi harau harau chak ado chaba horami. Leihaugi mama Thoibina su Tomthinbu mabuk thoki macha amagumna nungsiba phaujei. Pungja khargi matung numitna chingya yoromdai matamda Tomnau hoisu thabak sugadoriba senjau paiba nupa adugi mayum yoraklami. Hek yaubaga senjau paiba nupa aduda makok nonjana thabak mafam amadi karamba thabak no haina hanglami. Matam aduda senjau paiba nupa aduna makhoi marida asumna hairei. Oo nakhoi marigi ahanbagi thabakti aigi laukhara suba tare. Adu hek loibaga aigi phau mayamse lalonba amuk chatkadawani. Nakhoina thamoi singna thawai yauna thabak singse tauba tarabadi nakhoigi awaman matik chana piganiko. Tombana adudi yamba aikhoigi lepham chafam pibiro hayengdagi thabak singdo suba haujaragi. Asi haibadagi yumbu nupaduna makhoi marine leinaba ka ama pirami. Adugi matung makhoi marisu lamsang lakpagi waraduna ka aduda pothakirami. Mathangi numitni makhoi marimak labukta laktuna thabak suba horami. Asumna senjau paiba nupadugi mayumda leiduna tha ama khara hena lau surami. Matam asida lau susuba loirami. Yumbu nupaduna makhoi marina lau subagi maman matik chana pirami. Adugi matung phau lalonba amuk chatnabagi sem sarami. Lalonba si chatringai makhoi marido asumna wari sanai. Tombana Itaw Aikhoi marigi manungdagi amana sel ase yumda thiludaba yaroi. Ado kana chatke haibano? Tomnauna Itaw tomba nahak oina chatluru aduga hayengdo mamlingaidagi lao. Aikhoi ahumsu kari karino tauba yaba tathok tasin tawnaramagi. Tombana Phare phare adudi ai haujik chatnaba sem sarage. Aduga hayengse mamlingaidagi lake. Aini hek yorokpaga phau lalonbado chatnaba amuk tawrasi. Asi hairaba matung tombado sagol tongduna mayumda hankirami. Tomba hek chatkibaga makhoi ahum adusu yumbu nupa aduda haiduna kaidagi phau khara khaidokpa horami. Pumnamak loirabada makhoi ahumsu ngaiyak pothari. Nakan amaromdani Tomthin amadi Leihau kulokpi sanarami. Matam aduda Tomthinna Leihauda asumna hairi. Ichan Leihau charawa lusira chak leram khidra ai chak yamna lameba. Leihauna Ibung chakti leiramaroye ado chak lamba phanaba awathabi amunba ama heklaga chasira. Hoi yaye awathabidi yamna haubani aduga thumsu yamna thumbani. Ado kadaida hoge awathabi bo noigidi haubasu udena. Leihauna Ibung tu aikhoigi khunjinda pambi ahum hauridudi adudo amunbasu palamani. Tomthinna Ichan adugi awathabido chaba phate haina aigi pabungna hek ek haye. Adugi awathabi pambi ahumdo lairembi ahumgi ni hai. Adubu kamaini hekadoino hauren lairembina aikoi ani pharadi phubiroidro. Leihauna Ibung aduisu moi udanaba lone hekseba adunatradi ibungi aram khorangbodo koklaroi haiba. Asi hainaraba matung Tomthinna su hoi haina haibadagi makhoi anido khunjin tamna langminarami. Asumna ngayak laklaba matung awathabi hauriba mafamdo yoraklami. Makhoi anina awathabi amunba yaubra haina asum yenglakpada hanubi ama urami. Aduga hanubi adunasu makhoi anibu urami. Tomthinna Leihauda asumna hairei. Ichan tu abok ase aigi babungna haiba lairembi ado oiramganiba. Abok asida haijaraga awathabi se amata hekjage haiseba ko. Leihauna Hoi adudi aikhoi ani aboksigi manakta chasila oibung. Asi hainaduna hanubidugi manakta makhoi anido changlaklami. Hanubidugi manak hek yaubaga Tomthinna asumna haijei. Abok lairembi abokta kainomata haige. Abok lairembigi awathabi se amakhakta chajageba puk yamna lameba abo. Hanubi aduna haima isu nadi aise lairembi ni haiba karamna khanglibano.
ꯑꯕꯣꯛ ꯂꯥꯏꯔꯦꯝꯕꯤ, ꯑꯩꯒꯤ ꯄꯥꯕꯨꯡꯅ ꯍꯥꯏꯕꯗꯒꯤ ꯈꯪꯕꯅꯦ ꯑꯋꯥꯊꯕꯤꯁꯦ ꯑꯕꯣꯛ ꯂꯥꯏꯔꯦꯝꯕꯤꯒꯤ ꯅꯠꯇ꯭ꯔꯥꯅꯦ? ꯀꯌꯥꯗ ꯅꯨꯡꯁꯤꯈ꯭ꯔꯕ ꯏꯁꯨꯅꯣꯅꯦ, ꯃꯆꯤꯟꯅ ꯃꯔꯣꯜ ꯑꯃ ꯌꯥꯡꯂꯤꯕ꯫ ꯃꯥꯅꯦ, ꯑꯕꯣꯛꯀꯤ ꯑꯋꯥꯊꯕꯤꯅꯤꯅꯦ꯫ ꯂꯩꯍꯥꯎꯅ ꯑꯃꯨꯛ, ꯑꯗꯨꯗꯤ ꯑꯕꯣꯛ ꯂꯥꯏꯔꯦꯝꯕꯤ, ꯑꯕꯣꯛꯀꯤ ꯑꯋꯥꯊꯕꯤꯁꯦ ꯑꯃꯠꯇ ꯄꯤꯕꯤꯌꯣꯕ, ꯅꯠꯇ꯭ꯔꯗꯤ ꯑꯩꯒꯤ ꯏꯕꯨꯡꯁꯦ ꯑꯔꯥꯝ ꯈꯧꯔꯥꯡꯕ ꯐꯔꯔꯣꯏꯕ ꯀꯣ ꯑꯕꯣꯛ, ꯑꯃꯠꯇ ꯄꯤꯕꯤꯌꯣꯕ꯫ ꯑꯍꯜ ꯑꯗꯨꯅ, ꯏꯁꯨ ꯑꯅꯤꯒꯤꯕꯨ ꯀꯔꯤꯒꯤ ꯄꯤꯗꯅꯤꯒꯦ? ꯅꯨꯡꯇꯤꯒꯤ ꯃꯐꯝ ꯑꯁꯤꯗ ꯂꯥꯛꯎꯀꯣ, ꯅꯨꯡꯇꯤꯒꯤ ꯑꯕꯣꯛꯅ ꯏꯁꯨ ꯑꯅꯤꯒꯤ ꯑꯋꯥꯊꯕꯤ ꯄꯤꯒꯅꯤꯀꯣ꯫ ꯁꯦ ꯁꯤꯗꯅꯦ ꯉꯥꯏꯍꯥꯛ ꯐꯝꯃꯝꯃꯨꯀꯣ, ꯑꯕꯣꯛ ꯑꯋꯥꯊꯕꯤ ꯑꯃꯨꯟꯕ ꯑꯆꯧꯕ ꯑꯃ ꯍꯦꯛꯂꯛꯀꯦ꯫ ꯑꯁꯤ ꯍꯥꯏꯅ ꯍꯥꯏꯕꯗꯒꯤ ꯇꯣꯝꯊꯤꯟ ꯑꯃꯗꯤ ꯂꯩꯍꯥꯎꯁꯨ ꯍꯔꯥꯎꯅ ꯂꯩꯖꯩ꯫ ꯑꯗꯨꯒꯤ ꯃꯇꯨꯡ ꯂꯥꯏꯔꯦꯝꯕꯤ ꯑꯗꯨꯅ ꯑꯋꯥꯊꯕꯤꯗꯣ ꯃꯍꯥꯛꯀꯤ ꯃꯍꯩꯅ ꯍꯦꯛꯂꯒ ꯃꯈꯣꯏ ꯑꯅꯤꯗ ꯃꯀꯨ ꯐꯖꯅ ꯈꯣꯛꯄꯤꯔꯒ ꯄꯤꯔꯝꯃꯤ꯫ ꯑꯋꯥꯊꯕꯤꯗꯣ ꯎꯕꯗ ꯇꯣꯝꯊꯤꯟꯗꯤ ꯃꯇꯤꯟꯒꯗꯣ ꯀꯨꯠ ꯀꯨꯠ ꯌꯣꯠꯆꯩ꯫ ꯑꯁꯨꯝꯅ ꯑꯋꯥꯊꯕꯤꯗꯣ ꯂꯥꯏꯔꯦꯝꯕꯤ ꯑꯗꯨꯅ ꯃꯁꯨꯡ ꯃꯔꯤ ꯇꯥꯕꯤꯔꯕ ꯃꯇꯨꯡ ꯄꯤꯖꯕꯤꯔꯝꯃꯤ꯫ ꯇꯣꯝꯊꯤꯟꯅ ꯃꯕꯨꯛ ꯂꯥꯝꯕꯒꯤ ꯍꯥꯎꯅ ꯆꯥꯕꯗꯨ ꯎꯔꯒ ꯂꯩꯍꯥꯎꯁꯨ ꯍꯔꯥꯎꯖꯩ, ꯑꯗꯨꯒ ꯂꯥꯏꯔꯦꯝꯕꯤ ꯑꯗꯨꯅꯁꯨ ꯍꯔꯥꯎꯖꯩ꯫ ꯇꯣꯝꯊꯤꯟ ꯃꯕꯨꯛ ꯊꯟꯗ꯭ꯔꯤ ꯈꯪꯕꯅ ꯂꯥꯏꯔꯦꯝꯕꯤꯅ ꯃꯃꯤꯠ ꯎꯏꯁꯤꯜꯂꯒ ꯃꯍꯩ ꯇꯧꯗꯨꯅ ꯑꯋꯥꯊꯕꯤ ꯑꯃꯒꯁꯨ ꯍꯦꯛꯂꯝꯃꯤ, ꯑꯗꯨꯒ ꯑꯋꯥꯊꯕꯤ ꯑꯗꯨꯗ ꯑꯃꯨꯛ ꯃꯍꯩ ꯇꯧꯁꯤꯜꯂꯤ꯫ ꯂꯥꯏꯔꯦꯝꯕꯤ ꯑꯗꯨꯅ, ꯏꯁꯨ, ꯅꯈꯣꯏ ꯑꯅꯤꯅ ꯍꯥꯎꯅ ꯆꯥꯕꯁꯤ ꯎꯕꯗ ꯑꯕꯣꯛꯇꯤ ꯄꯦꯜꯂꯦ꯫ ꯁꯤꯃꯒ ꯆꯥꯁꯤꯜꯂꯨ, ꯁꯤꯕꯨ ꯍꯦꯛ ꯆꯥꯔꯕ ꯄꯥꯡꯒꯜꯁꯨ ꯌꯥꯝꯅ ꯀꯜꯂꯅꯤ꯫ ꯃꯤꯗꯤ ꯂꯥꯏꯔꯗꯅ ꯍꯤꯡꯆꯥꯕꯅ ꯐꯥꯎꯕ ꯂꯥꯛꯆꯕ ꯉꯝꯃꯔꯣꯏꯗꯕꯅꯤ꯫ ꯑꯗꯨꯒꯅꯦ, ꯅꯈꯣꯏ ꯑꯅꯤꯁꯦ ꯌꯥꯝꯅ ꯆꯥꯟꯅꯒꯅꯤ, ꯈꯠꯅꯗꯅ ꯅꯨꯡꯁꯤꯅꯅ ꯂꯣꯏꯅꯧꯀꯣ꯫ ꯇꯣꯝꯊꯤꯟ ꯑꯃꯗꯤ ꯂꯩꯍꯥꯎꯅ ꯑꯃꯨꯛꯇꯗ ꯍꯣꯏ ꯍꯥꯏꯅ ꯈꯨꯝꯂꯛꯏ꯫ ꯑꯁꯨꯝꯅ ꯉꯥꯏꯍꯥꯛ ꯑꯋꯥꯊꯕꯤ ꯆꯥꯔꯕ ꯃꯇꯨꯡ ꯂꯥꯏꯔꯦꯝꯕꯤ ꯑꯗꯨꯗ ꯑꯕꯣꯛ, ꯑꯩꯈꯣꯏ ꯆꯠꯂꯒꯦ, ꯏꯃꯥꯅ ꯊꯤꯔꯝꯂꯅꯤ ꯍꯥꯏꯔꯝꯂꯒ ꯍꯧ ꯊꯥꯈꯩ ꯃꯌꯨꯝ ꯇꯝꯅ ꯆꯦꯟꯈꯤꯔꯝꯃꯤ꯫ ꯃꯈꯣꯏ ꯑꯅꯤꯒꯤ ꯃꯇꯧ ꯎꯕꯗ ꯂꯥꯏꯔꯦꯝꯕꯤꯗꯣ ꯅꯣꯛꯇꯨꯅ ꯂꯩꯍꯧꯔꯤ꯫ ꯂꯥꯏꯔꯦꯝꯕꯤ ꯑꯗꯨꯅ ꯑꯁꯨꯝꯅ ꯑꯃꯨꯛ ꯈꯟꯖꯩ, ꯅꯨꯄꯥ ꯃꯆꯥ ꯑꯁꯤ ꯑꯣꯟꯊꯣꯛꯅꯁꯨ ꯑꯋꯥꯕ ꯀꯌా ꯇꯥꯒꯗꯧꯔꯤꯗ, ꯃꯄꯥꯕꯨꯡꯗꯣ ꯑꯋꯥꯕ ꯇꯥꯒꯗꯧꯔꯦꯅꯦ꯫ ꯑꯩꯅ ꯀꯔꯝꯅꯗꯤ ꯃꯇꯦꯡ ꯄꯥꯡꯂꯨꯅꯤ? ꯄꯨꯝꯅꯃꯛ ꯂꯥꯏꯅꯤꯡꯊꯧꯒꯤ ꯀꯨꯝꯍꯩꯅꯤ, ꯑꯗꯨꯕꯨ ꯅꯨꯄꯥ ꯃꯆꯥ ꯑꯁꯤꯗꯤ ꯅꯤꯡꯊꯧ ꯑꯣꯏꯌꯨ ꯍꯥꯏꯕꯒꯤ ꯈꯨꯗꯝꯗꯤ ꯂꯩꯁꯦ꯫ ꯑꯩꯅ ꯑꯁꯨꯝ ꯌꯦꯡꯕꯗꯁꯨ ꯅꯨꯄꯥ ꯑꯁꯤ ꯊꯃꯣꯏ ꯁꯦꯡꯕ, ꯊꯧꯖꯥꯜ ꯍꯩꯕ ꯃꯤꯁꯛ ꯑꯃ ꯑꯣꯏꯅ ꯎꯏꯁꯦ꯫ ꯑꯁꯤ ꯈꯟꯅ ꯈꯟꯅ ꯂꯩꯍꯧꯔꯤ꯫ ꯁꯟꯙ꯭ꯌꯥꯒꯤ ꯃꯇꯝꯅꯤ꯫ ꯇꯣꯝꯊꯤꯟ ꯑꯃꯗꯤ ꯂꯩꯍꯥꯎꯗ ꯊꯣꯏꯕꯤꯅ ꯑꯁꯨꯝꯅ ꯍꯥꯏꯔꯝꯃꯤ, ꯏꯃꯥꯒꯤ ꯂꯩꯍꯥꯎ, ꯇꯣꯝꯊꯤꯟ, ꯅꯈꯣꯏ ꯑꯅꯤꯕꯨ ꯆꯥꯛ ꯂꯥꯝꯂꯕ꯭ꯔꯣ? ꯏꯃꯥꯅꯦ ꯆꯥꯛ ꯊꯣꯡꯅꯕ ꯇꯧꯔꯒꯦ꯫ ꯑꯁꯤ ꯍꯥꯏꯅꯔꯤꯉꯩ ꯁꯨꯃꯥꯡꯗ ꯁꯒꯣꯜ ꯈꯣꯡꯕꯒꯤ ꯃꯈꯣꯜ ꯇꯥꯔꯝꯃꯤ꯫ ꯁꯒꯣꯜ ꯃꯈꯣꯜ ꯇꯥꯕꯗ ꯃꯈꯣꯏ ꯑꯍꯨꯝꯗꯣ ꯃꯄꯥꯟꯗ ꯆꯦꯟꯊꯣꯔꯛꯈꯤ꯫ ꯃꯇꯝ ꯑꯗꯨꯗ ꯂꯩꯍꯥꯎꯅ ꯄꯥꯕꯨꯡ ꯂꯥꯛꯑꯦ ꯍꯥꯏꯅ ꯀꯧꯗꯨꯅ ꯍꯔꯥꯎꯔꯤ꯫ ꯃꯃꯥ ꯊꯣꯏꯕꯤꯁꯨ ꯃꯩ ꯄꯨꯊꯣꯔꯛꯇꯨꯅ ꯃꯄꯨꯔꯣꯏꯕꯕꯨ ꯃꯩ ꯑꯣꯛꯄꯤꯔꯝꯃꯤ꯫ ꯇꯣꯝꯕꯅ ꯂꯩꯍꯥꯎ ꯑꯃꯗꯤ ꯇꯣꯝꯊꯤꯟꯕꯨ ꯅꯥꯀꯟ ꯅꯥꯀꯟꯗ ꯄꯝꯗꯨꯅ ꯏꯃꯨꯡꯗ ꯆꯪꯃꯤꯟꯅꯔꯛꯏ꯫ ꯏꯃꯨꯡ ꯍꯦꯛ ꯌꯧꯕꯒ ꯂꯩꯍꯥꯎꯅ ꯑꯁꯨꯝꯅ ꯍꯥꯏꯔꯛꯏ, ꯄꯥꯕꯨꯡ, ꯀꯩꯒꯤꯅꯣ ꯅꯇꯣꯝꯇ ꯂꯥꯛꯏꯗꯤ? ꯏꯕꯨꯡ ꯇꯣꯝꯊꯤꯟꯒꯤ ꯄꯥꯕꯨꯡꯗꯤ ꯌꯥꯎꯔꯛꯇꯦꯅ꯫ ꯋꯥꯍꯩ ꯑꯁꯤ ꯇꯥꯕꯗ ꯇꯣꯝꯊꯤꯟꯗꯣ ꯃꯉꯛ ꯅꯣꯟꯊꯗꯨꯅ ꯅꯨꯡꯉꯥꯏꯇꯅ ꯂꯩꯔꯤ꯫ ꯇꯣꯝꯕꯅ, ꯏꯄꯥꯒꯤ ꯏꯕꯦꯝꯃ, ꯇꯣꯝꯊꯤꯟꯒꯤ ꯄꯥꯕꯨꯡꯗꯣ ꯃꯊꯪ ꯂꯥꯛꯄꯗ ꯄꯨꯔꯛꯂꯒꯦ꯫ ꯇꯣꯝꯊꯤꯟ, ꯋꯥꯈꯜ ꯋꯥꯔꯤꯔꯣ? ꯋꯥꯒꯅꯨꯁꯦ, ꯄꯥꯕꯨꯡ ꯍꯣꯏꯅ ꯍꯣꯠꯅꯔꯤꯕꯁꯦ ꯅꯈꯣꯏꯒꯤꯅꯤꯅꯦ꯫ ꯊꯣꯏꯕꯤ, ꯁꯦꯜ ꯈꯔꯁꯦ ꯑꯩꯈꯣꯏ ꯃꯔꯤꯒꯤꯅꯤ꯫ ꯍꯧꯖꯤꯛꯇꯤ ꯁꯟꯙ꯭ꯌꯥ ꯑꯣꯏꯔꯛꯂꯦ, ꯑꯗꯨꯅ ꯍꯌꯦꯡ ꯑꯌꯨꯛꯅꯦ ꯁꯦꯜ ꯑꯁꯦ ꯌꯦꯟꯅꯔꯣꯀꯣ꯫ ꯑꯩꯁꯨ ꯑꯌꯨꯛ ꯃꯝꯂꯤꯉꯩꯗꯒꯤ ꯑꯃꯨꯛ ꯆꯠꯀꯗꯧꯕꯅꯤ꯫ ꯏꯄꯥꯒꯤ ꯇꯣꯝꯊꯤꯟ, ꯅꯍꯥꯛꯇꯤ ꯋꯥꯈꯜ ꯂꯩꯕ ꯏꯆꯥꯅꯤꯀꯣ, ꯅꯨꯄꯥꯅ ꯋꯥꯈꯜ ꯁꯣꯟꯕ ꯍꯧꯅꯗꯦ꯫ ꯅꯍꯥꯛꯀꯤ ꯄꯥꯕꯨꯡꯗꯣ ꯃꯊꯪꯗꯗꯤ ꯁꯣꯏꯗꯅ ꯂꯥꯛꯀꯅꯤ꯫ ꯍꯌꯦꯡꯗꯒꯤ ꯐꯧ ꯃꯌꯥꯝ ꯑꯃ ꯂꯂꯣꯟꯕ ꯆꯠꯇꯧꯔꯤꯕꯅꯤ, ꯑꯗꯨ ꯍꯦꯛ ꯂꯣꯏꯕꯒ ꯌꯨꯝꯗ ꯂꯥꯛꯂꯗꯧꯕꯅꯤ꯫ ꯇꯣꯝꯊꯤꯟꯅ, ꯄꯥꯕꯨꯡ, ꯑꯩ ꯀꯩꯁꯨ ꯋꯥꯈꯜ ꯋꯥꯗꯦꯅ, ꯑꯗꯣ ꯑꯩꯒꯤ ꯄꯥꯕꯨꯡꯗꯣ ꯅꯨꯡꯉꯥꯏꯅ ꯊꯝꯃꯨꯀꯣ, ꯃꯥꯗꯤ ꯑꯩꯒꯤꯗꯃꯛ ꯌꯥꯝꯅ ꯋꯥꯔꯕꯅꯤ꯫ ꯍꯣꯏ, ꯑꯗꯨꯗꯤ ꯅꯆꯟꯒ ꯑꯩꯈꯣꯏ ꯃꯌꯥꯝ ꯆꯥꯅꯅꯕ ꯉꯥ ꯂꯩꯔꯨꯒꯦ꯫ ꯏꯄꯥ ꯏꯆꯥ, ꯑꯩꯈꯣꯏ ꯍꯥꯎꯅ ꯆꯥꯁꯤꯀꯣ꯫ ꯑꯁꯤ ꯍꯥꯏꯔꯕ ꯃꯇꯨꯡ ꯉꯥ ꯂꯩꯕ ꯊꯣꯛꯈꯤꯔꯝꯃꯤ꯫ ꯑꯁꯨꯝꯅ ꯅꯨꯃꯤꯗꯥꯡꯒꯤ ꯃꯊꯦꯜ ꯑꯍꯥꯎꯕ ꯑꯃ ꯆꯥꯗꯨꯅ ꯃꯈꯣꯏꯁꯤꯡꯗꯣ ꯅꯨꯡꯉꯥꯏꯅ ꯄꯣꯊꯥꯅꯈꯤ꯫ ꯃꯊꯪꯒꯤ ꯅꯨꯃꯤꯠꯅꯤ꯫ ꯑꯉꯟꯕ ꯑꯌꯨꯛ ꯑꯗꯨꯗ ꯇꯣꯝꯕ ꯍꯧꯒꯠꯇꯨꯅ ꯏꯔꯨ ꯃꯥꯏꯊꯖꯔꯝꯃꯤ꯫ ꯇꯥꯟꯖꯥꯗꯨꯗ ꯊꯣꯏꯕꯤꯁꯨ ꯃꯄꯨꯔꯣꯏꯕꯅ ꯆꯠꯈꯤꯕꯗ ꯄꯨꯅꯕ ꯄꯣꯠꯂꯝ ꯆꯩꯔꯝ ꯂꯥꯡꯖꯔꯤ꯫ ꯉꯥꯏꯍꯥꯛꯀꯤ ꯃꯇꯨꯡ ꯇꯣꯝꯕ ꯏꯔꯨꯕ ꯂꯣꯏꯔꯗꯨꯅ ꯃꯐꯤ ꯃꯔꯣꯜ ꯁꯦꯠꯅ ꯊꯣꯏꯕꯤꯗ ꯑꯁꯨꯝꯅ ꯍꯥꯏꯔꯝꯃꯤ, ꯊꯣꯏꯕꯤ, ꯍꯟꯗꯛꯀꯤ ꯂꯂꯣꯟꯕꯁꯤ ꯂꯣꯏꯕꯒ ꯑꯩꯈꯣꯏ ꯄꯨꯟꯅ ꯂꯥꯛꯂꯅꯤ꯫
ꯑꯩꯈꯣꯏꯅ ꯂꯥꯛꯇ꯭ꯔꯤ ꯐꯥꯎꯕ ꯏꯆꯥ ꯂꯩꯍꯥꯎ ꯑꯃꯗꯤ ꯏꯆꯥ ꯇꯣꯝꯊꯤꯟꯁꯦ ꯅꯨꯡꯁꯤꯅ ꯂꯣꯏꯅꯧꯀꯣ, ꯇꯣꯝꯊꯤꯟꯒꯤ ꯊꯃꯣꯏ ꯋꯥꯅꯕ ꯇꯧꯕ ꯌꯥꯗꯦꯀꯣ꯫ ꯊꯣꯏꯕꯤꯅ ꯑꯁꯤꯕꯨ ꯋꯥꯅꯤ ꯀꯥꯏꯅ, ꯍꯣ ꯇꯣꯝꯊꯤꯟꯁꯦ ꯑꯩꯒꯤꯗꯤ ꯏꯆꯥ ꯄꯤꯕ ꯑꯍꯟꯅꯤ ꯈꯜꯂꯤꯕꯅꯤꯀꯣ, ꯃꯍꯥꯛꯀ ꯂꯩꯃꯤꯟꯅꯕꯒꯤ ꯑꯩꯒꯤ ꯋꯥꯈꯜꯁꯦ ꯅꯨꯡꯉꯥꯏꯔꯤꯕꯅꯤ, ꯍꯔꯥꯎꯔꯤꯕꯅꯤ꯫ ꯑꯁꯨꯝꯅ ꯑꯣꯏꯅꯔꯞ ꯇꯧꯅ ꯋꯥꯔꯤ ꯁꯥꯔꯤ ꯇꯣꯏꯕꯤꯅꯁꯨ ꯇꯣꯝꯊꯤꯟꯕꯨ ꯃꯆꯥꯅꯤ ꯈꯟꯅ ꯅꯨꯡꯁꯤꯔꯤꯕꯅꯤ꯫ ꯑꯁꯨꯝꯅ ꯋꯥꯔꯤ ꯉꯥꯏꯍꯥꯛ ꯁꯥꯔꯕ ꯃꯇꯨꯡ ꯇꯣꯝꯕꯁꯨ ꯑꯃꯨꯛ ꯊꯕꯛ ꯃꯐꯝꯗ ꯆꯠꯈꯤꯔꯝꯃꯤ꯫ ꯑꯁꯨꯝꯅ ꯅꯨꯃꯤꯠ ꯑꯁꯤꯗꯒꯤ ꯍꯧꯅ ꯃꯈꯣꯏ ꯃꯔꯤꯗꯣ ꯂꯂꯣꯟꯕ ꯑꯃꯨꯛ ꯍꯧꯈꯤꯔꯝꯃꯤ꯫ ꯂꯂꯣꯟꯕ ꯍꯥꯏꯕꯁꯤ ꯍꯦꯛꯇ ꯑꯔꯥꯏꯕ ꯊꯕꯛ ꯅꯠꯇꯦ, ꯃꯔꯝ ꯑꯗꯨꯅ ꯍꯩꯅ ꯁꯤꯡꯅ ꯃꯈꯣꯏꯅ ꯂꯂꯣꯟꯕ ꯍꯧꯔꯝꯃꯤ꯫ ꯑꯁꯨꯝꯅ ꯅꯨꯃꯤꯠ ꯈꯔꯅꯤ ꯂꯂꯣꯟꯕ ꯍꯧꯔꯕ ꯃꯇꯨꯡꯅꯤ ꯃꯈꯣꯏ ꯃꯔꯤꯅ ꯂꯂꯣꯟꯕ ꯍꯧꯔꯛꯄꯗꯒꯤ ꯂꯂꯣꯟꯕ ꯀꯌꯥꯗꯤ ꯁꯥꯎꯕꯅ ꯃꯩ ꯍꯧꯔꯝꯃꯤ꯫ ꯂꯂꯣꯟꯕ ꯃꯌꯥꯝꯗꯨꯅ ꯃꯈꯣꯏ ꯃꯔꯤꯕꯨ ꯃꯥꯡꯍꯟꯕ ꯄꯥꯝꯂꯝꯃꯤ꯫ ꯃꯔꯝ ꯑꯗꯨꯅ ꯂꯂꯣꯟꯕ ꯃꯌꯥꯝ ꯃꯥꯟꯅꯗꯨꯅ ꯋꯥꯇꯥꯅꯔꯕ ꯃꯇꯨꯡ ꯃꯌꯥꯝꯗꯣ ꯀꯣꯅꯨꯡꯗ ꯂꯥꯛꯇꯨꯅ ꯅꯤꯡꯊꯧꯗ ꯋꯥꯀꯠꯂꯝꯃꯤ꯫ ꯂꯂꯣꯟꯕ ꯑꯃꯅ, ꯏꯅꯤꯡꯊꯧ ꯅꯅꯥꯏ ꯈꯨꯔꯨꯝꯖꯔꯤ, ꯍꯟꯗꯛꯁꯤ ꯑꯇꯣꯞꯄ ꯂꯩꯕꯥꯛꯀꯤ ꯃꯤꯁꯛ ꯃꯔꯤꯅ ꯑꯩꯈꯣꯏꯒꯤ ꯂꯩꯕꯥꯛ ꯑꯁꯤꯗ ꯂꯂꯣꯟꯕ ꯂꯥꯛꯇꯨꯅ ꯑꯍꯣꯡꯕ ꯃꯃꯜꯗ ꯂꯂꯣꯟ ꯏꯇꯤꯛ ꯇꯧꯔꯛꯄꯅ ꯑꯩꯈꯣꯏꯗ ꯐꯤꯕꯝ ꯌꯥꯝꯅ ꯁꯣꯛꯂꯦ꯫ ꯑꯩꯈꯣꯏꯒꯤ ꯂꯩꯕꯥꯛꯀꯤ ꯂꯂꯣꯟꯕꯁꯨ ꯅꯠꯇꯦ, ꯃꯈꯣꯏꯒꯤꯁꯤ ꯏꯅꯤꯡꯊꯧꯕꯨ ꯎꯁꯤꯠꯇꯕꯅꯤ, ꯂꯩꯕꯥꯛ ꯑꯁꯤꯒꯤ ꯂꯂꯣꯟꯕ ꯃꯨꯠꯊꯠꯅꯕ ꯍꯣꯠꯅꯔꯤꯕꯅꯤ꯫ ꯃꯁꯤꯗ ꯏꯅꯤꯡꯊꯧꯅ ꯃꯤꯠꯌꯦꯡ ꯑꯃꯨꯛꯇ ꯆꯪꯕꯤꯌꯨ, ꯅꯠꯇ꯭ꯔꯕꯗꯤ ꯂꯩꯕꯥꯛ ꯑꯁꯤꯒꯤ ꯁꯦꯜ ꯑꯁꯤ ꯑꯇꯣꯞꯄ ꯂꯩꯕꯥꯛꯇ ꯂꯣꯏꯅ ꯆꯠꯈ꯭ꯔꯒꯅꯤ꯫ ꯑꯁꯨꯝꯅ ꯂꯥꯟꯅ ꯄꯥꯎꯗꯝꯂꯝꯃꯤ꯫ ꯅꯤꯡꯊꯧꯁꯨ ꯉꯥꯏꯍꯥꯛ ꯋꯥꯈꯜ ꯇꯧꯔꯝꯃꯤ꯫ ꯑꯗꯨꯒꯤ ꯃꯇꯨꯡ ꯑꯁꯨꯝꯅ ꯂꯂꯣꯟꯕ ꯃꯌꯥꯝꯗꯨꯗ, ꯅꯈꯣꯏꯅ ꯍꯥꯏꯔꯤꯕꯗꯣ ꯌꯥꯝꯅ ꯆꯨꯝꯕ ꯋꯥꯐꯝꯅꯤ꯫ ꯍꯥꯏꯔꯤꯕ ꯑꯇꯣꯞꯄ ꯂꯩꯕꯥꯛꯇꯒꯤ ꯂꯥꯛꯄ ꯂꯂꯣꯟꯕꯁꯤꯡꯗꯣ ꯅꯈꯣꯏ ꯃꯌꯥꯝꯅ ꯐꯥꯗꯨꯅ ꯃꯐꯝ ꯑꯁꯤꯗ ꯄꯨꯔꯛꯎ, ꯃꯤ ꯎꯁꯤꯠꯇꯕꯒꯤ ꯃꯇꯤꯛ ꯊꯣꯛꯅ ꯂꯥꯛꯅꯒꯦ꯫ ꯂꯂꯣꯟꯕ ꯃꯌꯥꯝ ꯑꯗꯨꯗꯤ ꯍꯔꯥꯎꯕꯅ ꯂꯣꯏꯔꯝꯃꯤ꯫ ꯑꯁꯨꯝꯅ ꯌꯥꯊꯪ ꯐꯪꯕꯗꯒꯤ ꯃꯈꯣꯏ ꯃꯌꯥꯝꯗꯣ ꯑꯃꯨꯛ ꯍꯟꯈꯤꯔꯝꯃꯤ꯫ ꯃꯈꯣꯏ ꯃꯔꯤꯕꯨ ꯇꯥꯟꯖꯥ ꯌꯦꯡꯂꯒ ꯐꯥꯔꯁꯤ ꯍꯥꯏꯅ ꯇꯥꯟꯖꯥ ꯉꯥꯏꯗꯨꯅ ꯂꯩꯅꯔꯤ꯫ ꯃꯈꯣꯏ ꯃꯔꯤꯁꯨ ꯍꯩꯅ ꯁꯤꯡꯅ ꯆꯠꯆꯩ꯫ ꯑꯁꯨꯝꯅ ꯅꯨꯃꯤꯠ ꯈꯔꯅꯤꯒꯤ ꯃꯇꯨꯡ ꯃꯈꯣꯏ ꯃꯔꯤꯅ ꯂꯂꯣꯟꯕ ꯍꯜꯂꯛꯄ ꯃꯇꯝꯗ ꯃꯁꯤꯡ ꯌꯥꯝꯂꯕ ꯂꯂꯣꯟꯕ ꯃꯌꯥꯝꯅ ꯃꯈꯣꯡ ꯃꯈꯨꯠ ꯃꯃꯥꯏ ꯃꯃꯤꯠ ꯄꯨꯟꯁꯤꯟꯗꯨꯅ ꯐꯥꯔꯝꯃꯤ, ꯑꯗꯨꯒ ꯀꯣꯅꯨꯡ ꯇꯝꯅ ꯄꯣꯔꯛꯂꯝꯃꯤ꯫ ꯃꯈꯣꯏꯅ ꯀꯣꯅꯨꯡ ꯌꯧꯕꯗ ꯅꯨꯃꯤꯠ ꯄꯨꯡꯇꯥ ꯇꯥꯔꯕꯅꯤ꯫ ꯀꯣꯅꯨꯡ ꯍꯦꯛ ꯌꯧꯕꯒ ꯃꯈꯣꯏ ꯃꯔꯤꯕꯨ ꯅꯤꯡꯊꯧꯒꯤ ꯃꯃꯥꯡꯗ ꯄꯨꯁꯤꯜꯂꯛꯇꯨꯅ ꯊꯝꯂꯝꯃꯤ꯫ ꯅꯥꯀꯜ ꯑꯃꯔꯣꯝꯗꯅ ꯃꯈꯣꯏ ꯃꯔꯤꯅ ꯊꯕꯛ ꯁꯨꯔꯤꯕ ꯌꯨꯝꯕꯨ ꯑꯗꯨꯒꯤ ꯃꯅꯥꯛꯇ ꯈꯨꯟꯖꯥ ꯅꯨꯄꯥ ꯑꯃꯅ ꯃꯈꯣꯏ ꯃꯔꯤꯗꯨ ꯐꯥꯗꯨꯅ ꯄꯨꯈ꯭ꯔꯦ ꯍꯥꯏꯅ ꯄꯥꯎ ꯇꯝꯂꯝꯃꯤ꯫ ꯃꯗꯨ ताबदा नुपा अदो यामना वारमी अमरोमदा मखोई मरीबु निंगथौना तमथीना फुबीरमी मखोई मरीना करी मरमगी फुरीबनो अैखोई अरानबा तौदे अैखोई लेबाक असिगी मियोई ngakतनी हाइना हाइजे अदुबु निंगथौनादी मखोईगी वा ताखिद्रे ललोनबा मयाम अदुना हाइरिबा वा अदो अदु खक चुम्मी हाइना लेखिरमी निंगथौना मखोई मरीदा असुमना हाइरेई हौजिक्ति नखोई मरी अैगी मिनाई ओइबा ताबनी नखोई मरी सीद्रि फाउबा अैगी मिनाई ओइगनी खंगबा मी उसित्तबा है कना ले मखोई मरी सी मिनाईगी फिजे छेलहंदुना मरु कोकथौ असुमना हेक हाइबगा लानी मयामना मखोई मरीबु मरु कोकतुना मिनाईगी फिजे छेललमी मखोई मरीदो फना कन्ना कनबीनबा हाइजरबसु ताबीखिद्रे ललोनबा मयामदो निंगथौना मना पिरमी अदुगी मतुंग ललोनबा मयामदो सुहनखिरमी असुमना नुमित असिदगी मखोई मरीदो कोनुंगी मिनाई ओइखिरमी असुमना था कयासु हौख्रे अदुबु मखोई मरीदी मयुमदा हनबा फंखिद्रे मतम असिदा तोमथिल लेहाव अमदी ममा थोइबी यामना वाजे अदुगा तोमबा अमदी तोमनावगी मताव अनि अदुगी इमुंग अदुसु यामना वानखी मतम असिदा खुंजा नुपा खरदा मखोईगी खोंगुली हल्लमी अदुबु करिसु कानाबा फंखिद्रे थोइबीना तोमथिन अमदी लेहावबु पुकनिंग फाथबिरमी अदुबु तोमथिन नदी पाबुंगदो अवाबा तारे हाइना खंजखी असुमना चही खरसु हौजिनख्रे मतम असिदा तोमथिन पाखंग हाइबदो फरकलेदो लेहावसु लेसाबी हाइबदो फरकले अदुबु हेना लाइबक थीरिबदी लेहावगी ममा थोइबीदी मपुरोइबगी वखलदा वखल लेना नादुना पुंसीगी अरोइबा हाइबदो ओइकिरमी ममा थोइबी लेखिद्रबा मतुंग लेहाव अमदी तोमथिन थमोय यामना काइकी नोंमगी नुमितनी तोमथिन वखल अमा खंदुना लेरी अई हौजिक्ति चाउरे मपुंग फारे पाखंग हाइबदो ओइरे अैना एगी पाबुंगी खुंगुल लीगनी अैना थाजै पाबुंग सोइदना हिंगलमखिगनी
ꯑꯩꯅ ꯄꯥꯕꯨꯡꯒꯤ ꯈꯣꯡꯒꯨꯜ ꯂꯤꯈ꯭ꯔꯒ ꯏꯆꯟ ꯑꯁꯤꯅ ꯀꯝꯗꯧꯍꯧꯕ? ꯇꯥꯟꯖꯥ ꯑꯗꯨꯗ ꯂꯩꯍꯥꯎꯁꯨ ꯇꯣꯝꯊꯤꯟꯒꯤ ꯅꯥꯛꯇ ꯆꯪꯂꯛꯇꯨꯅ ꯑꯁꯨꯝꯅ ꯍꯪꯖꯩ, ꯏꯕꯨꯡ ꯀꯔꯤ ꯇꯧꯔꯒꯦ? ꯋꯥꯈꯜ ꯋꯥꯕ ꯃꯥꯜꯂꯦ꯫ ꯍꯧꯈ꯭ꯔꯕ ꯋꯥꯔꯤ ꯃꯌꯥꯝꯗꯣ ꯅꯤꯡꯁꯤꯡꯂꯅꯨ, ꯀꯥꯎꯊꯣꯛꯄ ꯇꯝꯂꯁꯦ꯫ ꯏꯕꯨꯡꯅ ꯋꯥꯈꯜ ꯋꯥꯕ ꯎꯔꯒ ꯄꯣꯊꯥꯐꯝ ꯈꯪꯗꯦ꯫ ꯑꯗꯣ ꯑꯋꯥꯊꯕꯤ ꯆꯥꯕꯒꯤ ꯃꯇꯝ ꯌꯧꯔꯛꯂꯦ꯫ ꯑꯕꯣꯛ ꯂꯥꯏꯔꯦꯝꯕꯤꯅ ꯅꯨꯡꯇꯤꯒꯤ ꯂꯥꯛꯑꯣ ꯍꯥꯏꯕ ꯅꯠꯇ꯭ꯔꯥ? ꯀꯔꯤꯒꯨꯝꯕ ꯉꯁꯤ ꯆꯠꯇ꯭ꯔꯕꯗꯤ ꯑꯕꯣꯛ ꯂꯥꯏꯔꯦꯝꯕꯤꯅ ꯁꯥꯎꯈ꯭ꯔꯅꯤ꯫ ꯄꯤꯛꯂꯤꯉꯩꯗꯒꯤ ꯍꯧꯅ ꯅꯨꯃꯤꯠ ꯈꯨꯗꯤꯡꯒꯤ ꯑꯋꯥꯊꯕꯤ ꯆꯥꯈꯤꯕ ꯑꯣꯏꯕꯅ ꯇꯣꯝꯊꯤꯟꯁꯨ ꯆꯥꯅꯤꯡꯕ ꯐꯥꯎꯔꯝꯃꯤ꯫ ꯂꯥꯏꯔꯦꯝꯕꯤ ꯑꯁꯤꯅꯁꯨ ꯃꯍꯩ ꯇꯧꯗꯨꯅ ꯅꯨꯡꯇꯤꯒꯤ ꯅꯣꯡꯃ ꯀꯥꯡꯗꯅ ꯑꯋꯥꯊꯕꯤ ꯄꯤꯖꯔꯤꯕꯅꯤ꯫ ꯑꯁꯨꯝꯅ ꯃꯈꯣꯏ ꯑꯅꯤꯗꯣ ꯑꯋꯥꯕ ꯀꯌꯥ ꯉꯥꯏꯍꯥꯛ ꯅꯥꯊꯩꯔꯝꯂꯒ ꯑꯋꯥꯊꯕꯤ ꯆꯥꯕ ꯂꯥꯛꯂꯝꯃꯤ꯫ ꯃꯈꯣꯏ ꯑꯅꯤꯅ ꯂꯥꯛꯄ ꯎꯕꯗ ꯂꯥꯏꯔꯦꯝꯕꯤꯗꯣ ꯍꯅꯨꯕꯤꯒꯤ ꯁꯛꯇꯝ ꯂꯧꯗꯨꯅ ꯍꯔꯥꯎꯅ ꯃꯈꯣꯏ ꯑꯅꯤꯕꯨ ꯀꯧꯁꯤꯟꯖꯩ꯫ ꯃꯈꯣꯏ ꯑꯅꯤꯁꯨ ꯌꯧꯔꯗꯨꯅ ꯂꯥꯏꯔꯦꯝꯕꯤ ꯑꯗꯨꯗ ꯈꯨꯔꯨꯝꯖꯩ꯫ ꯂꯥꯏꯔꯦꯝꯕꯤ ꯑꯗꯨꯅ ꯋꯥ ꯍꯥꯏꯒꯦ ꯍꯦꯛ ꯇꯧꯕꯒ ꯇꯣꯝꯊꯤꯟꯒꯤ ꯃꯥꯏꯊꯣꯡꯗꯨ ꯎꯔꯨꯔꯦꯗꯣ꯫ ꯃꯇꯝ ꯑꯗꯨꯗ ꯂꯥꯏꯔꯦꯝꯕꯤ ꯑꯗꯨꯅ ꯇꯣꯝꯊꯤꯟꯒꯤ ꯑꯋꯥ ꯃꯥꯏꯊꯣꯡ ꯑꯗꯨꯒꯤ ꯃꯔꯝ ꯄꯨꯝꯕ ꯈꯪꯖꯈꯤ꯫ ꯂꯥꯏꯔꯦꯝꯕꯤ ꯑꯗꯨꯅ, ꯏꯁꯨ ꯇꯣꯝꯊꯤꯟ, ꯏꯁꯨ ꯂꯩꯍꯥꯎ, ꯁꯦ ꯉꯁꯤꯗꯤꯅꯦ ꯑꯋꯥꯊꯕꯤꯁꯦ ꯍꯥꯟꯅꯗꯒꯤ ꯌꯥꯝꯅ ꯃꯍꯥꯎ ꯂꯩꯒꯅꯤ, ꯑꯗꯨꯒ ꯃꯁꯤ ꯍꯦꯛ ꯆꯥꯔꯨꯕꯗꯒꯤ ꯅꯁꯥꯗ ꯆꯣꯛꯊꯕ ꯑꯔꯥꯝ ꯈꯧꯔꯥꯡꯕ ꯁꯨꯡꯄꯣꯛ ꯄꯣꯛꯂꯔꯣꯏ, ꯑꯗꯨꯒꯅꯦ ꯅꯄꯥꯡꯒꯜꯁꯨ ꯁꯃꯨꯠ 100ꯗꯒꯤ ꯍꯦꯟꯅ ꯀꯜꯂꯅꯤ꯫ ꯁꯦ ꯁꯤ ꯍꯥꯟꯅ ꯆꯥꯔꯣ, ꯑꯗꯨꯒꯅꯦ ꯑꯕꯣꯛꯀ ꯉꯥꯏꯍꯥꯛ ꯋꯥꯔꯤ ꯁꯥꯁꯤꯀꯣ꯫ ꯂꯩꯍꯥꯎ ꯑꯃꯗꯤ ꯇꯣꯝꯊꯤꯟꯅꯁꯨ ꯍꯣꯏ ꯍꯥꯏꯅ ꯍꯥꯏꯔꯝꯃꯤ꯫ ꯑꯁꯨꯝꯅ ꯑꯋꯥꯊꯕꯤꯗꯣ ꯆꯥꯁꯤꯜꯂꯝꯃꯤ꯫ ꯆꯥꯕ ꯂꯣꯏꯔꯕ ꯃꯇꯨꯡ ꯂꯥꯏꯔꯦꯝꯕꯤ ꯑꯗꯨꯅ ꯑꯁꯨꯝꯅ ꯍꯥꯏꯔꯛꯏ, ꯏꯁꯨ ꯂꯩꯍꯥꯎ, ꯏꯁꯨ ꯇꯣꯝꯊꯤꯟ, ꯍꯧꯖꯤꯛꯇꯤ ꯅꯈꯣꯏꯒꯤ ꯑꯋꯥꯕꯗꯣ ꯂꯣꯏꯁꯤꯜꯂꯛꯂꯕꯅꯤ꯫ ꯁꯤꯗꯒꯤꯗꯤ ꯅꯈꯣꯏ ꯑꯋꯥꯕ ꯀꯣꯛꯈ꯭ꯔꯅꯤ꯫ ꯏꯁꯨ ꯅꯨꯄꯥ, ꯅꯍꯥꯛꯅ ꯈꯜꯂꯤꯕ ꯋꯥꯈꯜꯗꯣ ꯑꯆꯨꯝꯕꯅꯤ꯫ ꯍꯧꯖꯤꯛꯇꯤ ꯅꯍꯥꯛ ꯆꯥꯎꯕ ꯁꯔꯦꯞ ꯐꯥꯔꯦꯗꯣ꯫ ꯅꯍꯥꯛꯅ ꯅꯄꯥꯕꯨꯡꯒꯤ ꯈꯣꯡꯒꯨꯜ ꯂꯤꯒꯦ ꯈꯜꯂꯤꯕꯗꯣ ꯂꯤꯕꯒꯤ ꯃꯇꯝ ꯑꯣꯏꯔꯦ꯫ ꯅꯍꯥꯛꯀꯤ ꯄꯥꯕꯨꯡ ꯑꯃꯗꯤ ꯃꯇꯥꯎꯁꯤꯡꯗꯣ ꯍꯧꯖꯤꯛ ꯀꯣꯅꯨꯡꯗ ꯅꯤꯡꯊꯧꯒꯤ ꯃꯤꯅꯥꯏ ꯑꯣꯏꯗꯨꯅ ꯂꯩꯔꯤ꯫ ꯑꯗꯨꯒ ꯏꯁꯨ, ꯅꯈꯣꯏ ꯑꯅꯤ ꯂꯥꯞꯊꯣꯛꯅꯕ ꯌꯥꯗꯦꯀꯣ꯫ ꯅꯈꯣꯏ ꯑꯅꯤ ꯄꯨꯟꯅ ꯀꯣꯅꯨꯡꯗ ꯆꯠꯀꯗꯧꯕꯅꯤ, ꯑꯗꯨꯒ ꯅꯤꯡꯊꯧꯒꯤ ꯃꯊꯛꯇ ꯑꯆꯝꯕ ꯊꯕꯛꯅ ꯂꯃꯟ ꯈꯨꯝꯒꯗꯕꯅꯤ꯫ ꯑꯗꯨꯒꯅꯦ ꯊꯥꯡ ꯑꯁꯤ ꯂꯧꯁꯤꯜꯂꯨ꯫ ꯊꯥꯡ ꯑꯁꯤ ꯂꯩꯕꯥꯛ ꯀꯌꯥꯒꯤ ꯅꯤꯡꯊꯧꯅ ꯃꯁꯛ ꯈꯪꯕ ꯊꯥꯡꯅꯤ꯫ ꯊꯥꯡ ꯑꯁꯤꯒꯤ ꯃꯇꯦꯡꯅ ꯅꯈꯣꯏꯒꯤ ꯑꯋꯥꯕ ꯀꯣꯛꯄ ꯑꯣꯏꯌꯨꯀꯣ꯫ ꯇꯣꯝꯊꯤꯟꯅ, ꯑꯕꯣꯛ ꯂꯥꯏꯔꯦꯝꯕꯤ, ꯃꯁꯤꯕꯨ ꯑꯁꯦꯡꯕꯒꯤꯔ? ꯅꯁꯨ ꯌꯥꯝꯅ ꯄꯦꯜꯂꯤ꯫ ꯑꯕꯣꯛ ꯂꯥꯏꯔꯦꯝꯕꯤ, ꯅꯁꯨꯅ ꯍꯟꯅ ꯈꯨꯔꯨꯝꯖꯔꯤ꯫ ꯀꯔꯤꯒꯨꯝꯕ ꯅꯁꯨ ꯑꯅꯤꯅ ꯃꯥꯏ ꯄꯥꯛꯇꯨꯅ ꯃꯐꯝ ꯑꯁꯤꯗ ꯍꯜꯂꯛꯄ ꯃꯤꯀꯨꯞꯇ ꯑꯕꯣꯛ ꯂꯥꯏꯔꯦꯝꯕꯤꯒꯤꯗꯃꯛ ꯆꯥꯛꯂꯦꯟ ꯀꯌꯥ ꯀꯠꯆꯒꯦꯀꯣ꯫ ꯅꯁꯨ ꯑꯅꯤꯕꯨ ꯊꯧꯖꯥꯟꯕꯤꯌꯨꯀꯣ ꯑꯕꯣꯛ꯫ ꯑꯁꯤ ꯍꯥꯏꯔꯒ ꯀꯞꯆꯔꯤ꯫ ꯃꯈꯣꯏ ꯑꯅꯤꯅ ꯀꯞꯄ ꯇꯥꯕꯗꯒꯤ ꯂꯥꯏꯔꯦꯝꯕꯤ ꯑꯅꯤ ꯑꯃꯁꯨ ꯊꯣꯛꯂꯛꯈꯤ, ꯑꯗꯨꯒ ꯀꯞꯂꯤꯕꯗꯣ ꯊꯦꯝꯖꯤꯟꯕꯤꯔꯤ꯫ ꯂꯥꯏꯔꯦꯝꯕꯤ ꯑꯅꯤꯗꯨꯒꯤ ꯑꯄꯨꯟꯕ ꯃꯍꯩꯅ ꯁꯤꯕ ꯅꯥꯏꯔꯔꯣꯏꯗꯕ ꯊꯥꯡ ꯇꯥ ꯆꯪꯂꯣꯏꯗꯕ ꯁꯒꯣꯜ ꯑꯃꯒ ꯈꯨꯗꯣꯞ 2ꯒ ꯄꯤꯕꯤꯔꯛꯈꯤ꯫ ꯑꯗꯨꯒ ꯑꯁꯨꯝꯅ ꯍꯥꯏꯔꯛꯈꯤ, ꯏꯁꯨ, ꯅꯈꯣꯏ ꯑꯅꯤꯗ ꯄꯤꯔꯤꯕ ꯈꯨꯗꯣꯞ ꯑꯁꯤ ꯅꯁꯥꯗꯒꯤ ꯂꯥꯞꯊꯣꯛꯅ ꯊꯝꯒꯅꯨ꯫ ꯈꯨꯗꯣꯞ ꯑꯁꯤ ꯁꯤꯖꯤꯜꯂꯨ꯫ ꯈꯨꯗꯣꯞ ꯑꯁꯤꯒꯤ ꯃꯇꯦꯡꯅ ꯅꯁꯥꯗ ꯊꯥꯡ ꯇꯦꯟ ꯆꯪꯉꯔꯣꯏ꯫ ꯑꯗꯨꯒ ꯁꯒꯣꯜ ꯑꯁꯤꯃꯁꯨ ꯂꯧꯁꯤꯜꯂꯨ꯫ ꯁꯒꯣꯜ ꯑꯁꯤ ꯇꯣꯡꯗꯨꯅ ꯅꯄꯥꯕꯨꯡꯒꯤ ꯄꯨꯟꯁꯤ ꯀꯜꯂꯨꯔꯣꯀꯣ꯫ ꯂꯩꯍꯥꯎ ꯑꯃꯗꯤ ꯇꯣꯝꯊꯤꯟ ꯍꯔꯥꯎꯅ ꯂꯥꯏꯔꯦꯝꯕꯤ 3 ꯑꯗꯨꯗ ꯈꯨꯔꯨꯝꯂꯕ ꯃꯇꯨꯡ ꯁꯒꯣꯜ ꯇꯣꯡꯃꯤꯟꯅꯔꯒ ꯊꯣꯛꯂꯛꯈꯤꯔꯝꯃꯤ꯫ ꯑꯁꯨꯝꯅ ꯉꯥꯏꯍꯥꯛ ꯂꯥꯛꯂꯕ ꯃꯇꯨꯡ ꯂꯩꯍꯥꯎꯅ ꯇꯣꯝꯊꯤꯟꯗ ꯑꯁꯨꯝꯅ ꯍꯥꯏꯖꯩ, ꯏꯕꯨꯡ, ꯅꯍꯥꯛꯇꯤ ꯆꯥꯛ ꯇꯣꯏꯅ ꯂꯥꯝꯕꯗꯥꯏ꯫ ꯍꯣꯔꯦꯟ ꯀꯣꯅꯨꯡ ꯌꯧꯗ꯭ꯔꯤꯉꯩ ꯑꯃꯨꯛ ꯂꯥꯝꯂꯛꯑꯣꯏꯗ꯭ꯔꯣ? ꯇꯣꯝꯊꯤꯟꯅ, ꯍꯧꯖꯤꯛꯇꯤꯅꯦ ꯁꯨꯛꯂꯥꯝ ꯂꯥꯝꯃꯔꯣꯏ꯫ ꯑꯕꯣꯛ ꯂꯥꯏꯔꯦꯝꯕꯤꯅ ꯑꯔꯥꯝ ꯈꯧꯔꯥꯡꯕ ꯂꯩꯔꯔꯣꯏ ꯍꯥꯏꯈꯤꯕꯗꯨꯗꯤ꯫ ꯍꯣꯏꯅꯦ, ꯆꯨꯝꯃꯤꯅꯦ꯫ ꯑꯁ, ꯑꯩꯗꯤ ꯋꯥꯈꯜ ꯋꯥꯔꯨꯔꯦ ꯏꯕꯨꯡꯒꯤ ꯈꯟꯕꯗ꯫ ꯇꯣꯝꯊꯤꯟꯅ, ꯅꯈꯨꯠꯁꯦ ꯑꯩꯒꯤ ꯈ꯭ꯋꯥꯡꯁꯤꯗ ꯇꯥꯍꯧꯗꯅꯕ ꯀꯟꯅ ꯀꯣꯜꯂꯨ꯫ ꯑꯩ ꯁꯒꯣꯜꯁꯦ ꯀꯟꯅ ꯊꯧꯒꯦ꯫ ꯍꯣꯏ, ꯀꯣꯜꯂꯛꯀꯦ꯫ ꯑꯗꯣ ꯏꯕꯨꯡ, ꯅꯍꯥꯛꯁꯦ ꯁꯒꯣꯜ ꯊꯧꯕꯒ ꯌꯥꯝꯅ ꯍꯩꯔꯝꯃꯤꯀꯣ꯫ ꯀꯔꯝ ꯀꯥꯟꯗ ꯇꯝꯃꯨꯔꯤꯅꯣ? ꯇꯣꯝꯊꯤꯟꯅ, ꯌꯥꯔꯦꯗ, ꯁꯨꯝ ꯉꯥꯡꯗꯅ ꯂꯩ꯫ ꯋꯥꯊꯤ ꯇꯧꯔꯅꯨꯁꯦ, ꯑꯩ ꯀꯟꯅ ꯊꯧꯒꯦꯀꯣ꯫ ꯅꯪ ꯁꯨꯝ ꯉꯥꯡꯗꯣꯏ ꯑꯣꯏꯔꯗꯤ ꯅꯆꯤꯟꯗꯣ ꯃꯦꯟꯁꯤꯟꯗꯣꯏꯕ꯫ ꯌꯥꯔꯦ, ꯀꯩꯝꯇ ꯍꯥꯏꯖꯔꯔꯣꯏ꯫ ꯑꯁꯤ ꯍꯥꯏꯔꯕ ꯃꯇꯨꯡ ꯇꯣꯝꯊꯤꯟꯗ ꯑꯣꯏꯅꯅ ꯀꯣꯟꯁꯤꯟꯖꯩ꯫ ꯑꯁꯨꯝꯅ ꯁꯒꯣꯜ ꯑꯗꯣ ꯀꯟꯅ ꯊꯧꯔꯗꯨꯅ ꯀꯣꯅꯨꯡ ꯇꯥꯕ ꯂꯝꯕꯤꯗ ꯂꯥꯛꯂꯝꯃꯤ꯫ ꯃꯈꯣꯏ ꯑꯅꯤꯅ ꯁꯒꯣꯜ ꯀꯟꯅ ꯊꯧꯕ ꯑꯁꯤꯗ ꯅꯥꯀꯟꯗ ꯍꯧꯔꯤꯕ ꯎꯄꯥꯝꯕꯤ ꯐꯥꯎꯕ ꯑꯀꯟꯕ ꯅꯨꯡꯁꯤꯠꯅ ꯍꯨꯝꯕꯒꯨꯝꯅ ꯇꯨꯊꯔꯤ꯫ ꯑꯁꯨꯝꯅ ꯃꯇꯝ ꯏꯆꯪ ꯆꯪꯗꯅ ꯀꯣꯅꯨꯡ ꯌꯧꯔꯛꯈꯤ꯫ ꯃꯈꯣꯏ ꯑꯅꯤꯅ ꯀꯣꯅꯨꯡ ꯍꯦꯛ ꯌꯧꯕꯒ ꯑꯀꯟꯕ ꯅꯨꯡꯁꯤꯠ ꯀꯌꯥ
ꯀꯣꯅꯨꯡꯗꯨꯗ ꯁꯤꯜꯂꯛꯈꯤ꯫ ꯇꯣꯝꯊꯤꯟ ꯁꯒꯣꯜꯗꯒꯤ ꯀꯨꯝꯊꯔꯒ ꯊꯣꯡꯉꯥꯛꯂꯤꯕ ꯂꯥꯟꯃꯤ ꯑꯗꯨꯗ ꯅꯤꯡꯊꯧꯒ ꯑꯃꯨꯛꯇ ꯎꯅꯖꯒꯦ ꯍꯥꯏꯅ ꯍꯥꯏꯔꯝꯃꯤ꯫ ꯂꯥꯟꯃꯤ ꯑꯗꯨꯅ ꯅꯤꯡꯊꯧꯗ ꯄꯥꯎ ꯄꯤꯕ ꯆꯪꯈꯤꯔꯝꯃꯤ꯫ ꯇꯣꯝꯊꯤꯟꯅ ꯂꯩꯍꯥꯎꯗ ꯑꯁꯨꯝꯅ ꯍꯥꯏꯔꯝꯃꯤ, "ꯏꯆꯟ ꯂꯩꯍꯥꯎ, ꯍꯣꯔꯦꯟ ꯏꯅꯤꯡꯊꯧꯅ ꯑꯩꯈꯣꯏ ꯑꯅꯤ ꯃꯐꯝ ꯑꯁꯤꯗ ꯂꯥꯛꯄꯒꯤ ꯃꯔꯝ ꯁꯣꯏꯗꯅ ꯍꯪꯂꯛꯀꯅꯤ꯫ ꯃꯇꯝ ꯑꯗꯨꯗ ꯑꯁꯨꯝꯅ ꯈꯨꯝꯁꯤꯀꯣ, ꯆꯞ ꯃꯥꯟꯅꯅ ꯑꯩꯈꯣꯏ ꯑꯅꯤ ꯏꯆꯤꯟ ꯏꯅꯥꯎꯅꯤ ꯍꯥꯏꯁꯤ꯫ ꯑꯗꯨꯒ ꯅꯍꯥꯛ ꯑꯁꯦ ꯊꯣꯡꯕ ꯊꯥꯛꯄ ꯌꯥꯝꯅ ꯍꯩꯕꯤꯅꯤ ꯍꯥꯏꯌꯨ꯫ ꯆꯥꯛ ꯊꯣꯡꯕꯒꯤ ꯊꯕꯛ ꯄꯤꯌꯨ ꯍꯥꯏꯒꯗꯕ, ꯑꯗꯨꯒ ꯑꯩꯅ ꯁꯒꯣꯜ ꯁꯦꯟꯅꯕꯒꯤ ꯁꯤꯟꯐꯝ ꯄꯤꯌꯨ ꯍꯥꯏꯔꯒꯦ꯫ ꯑꯩꯈꯣꯏ ꯑꯅꯤ ꯃꯐꯝ ꯑꯁꯤꯗ ꯊꯕꯛ ꯄꯤꯌꯨ ꯍꯥꯏꯖꯒꯦꯅ ꯂꯥꯛꯄꯅꯤ ꯍꯥꯏꯁꯤꯀꯣ." ꯑꯁꯨꯝꯅ ꯋꯥꯇꯥꯅꯔꯤꯉꯩ ꯂꯥꯟꯃꯤ ꯑꯃꯅ ꯃꯈꯣꯏ ꯑꯅꯤꯕꯨ ꯆꯪꯂꯛꯅꯕ ꯑꯌꯥꯕ ꯄꯤꯔꯛꯈꯤ꯫ ꯃꯈꯣꯏ ꯑꯅꯤꯁꯨ ꯁꯒꯣꯜꯗꯒꯤ ꯀꯨꯝꯊꯔꯒ ꯁꯒꯣꯜ ꯑꯗꯣ ꯃꯈꯨꯠ ꯅꯥꯝꯃꯅ ꯁꯝꯂꯒ ꯀꯣꯅꯨꯡꯗ ꯄꯨꯟꯅ ꯆꯪꯂꯛꯈꯤ꯫ ꯑꯁꯨꯝꯅ ꯆꯪꯂꯛꯂꯕ ꯃꯇꯨꯡ ꯅꯤꯡꯊꯧ ꯊꯣꯛꯂꯛꯄ ꯉꯥꯏꯗꯨꯅ ꯂꯩꯔꯤ꯫ ꯅꯤꯡꯊꯧꯁꯨ ꯉꯥꯏꯍꯥꯛꯀꯤ ꯃꯇꯨꯡ ꯊꯣꯛꯂꯛꯇꯨꯅ ꯃꯈꯣꯏ ꯑꯅꯤꯗ ꯃꯨꯟꯅ ꯌꯦꯡꯂꯒ ꯑꯁꯨꯝꯅ ꯍꯥꯏꯔꯛꯏ, "ꯅꯈꯣꯏ ꯑꯅꯤꯔꯥ ꯑꯩꯕꯨ ꯎꯅꯅꯤꯡꯉꯤ ꯍꯥꯏꯔꯤꯕꯁꯦ? ꯀꯔꯤ ꯂꯩꯔꯦ ꯍꯥꯏꯌꯨ." ꯇꯣꯝꯊꯤꯟꯅ, "ꯏꯅꯤꯡꯊꯧ, ꯅꯅꯥꯏ ꯑꯩꯈꯣꯏ ꯑꯅꯤꯅ ꯂꯥꯛꯂꯤꯕꯁꯤ ꯃꯐꯝ ꯑꯁꯤꯗ ꯊꯕꯛ ꯄꯤꯕꯤꯌꯨ ꯍꯥꯏꯖꯒꯦꯅ ꯂꯥꯛꯂꯤꯕꯅꯤ." ꯂꯩꯍꯥꯎꯅꯁꯨ, "ꯏꯅꯤꯡꯊꯧ, ꯑꯩꯁꯨ ꯆꯥꯛ ꯊꯣꯡꯕ ꯌꯥꯝꯅ ꯍꯩꯌꯦ꯫ ꯑꯩꯁꯨ ꯀꯣꯅꯨꯡꯁꯤꯒꯤ ꯆꯥꯛ ꯊꯣꯡꯕꯒꯤ ꯊꯕꯛ ꯄꯤꯕꯤꯌꯨ ꯍꯥꯏꯒꯦꯅ ꯂꯥꯛꯆꯕꯅꯤ ꯅꯤꯡꯊꯧ." ꯅꯤꯡꯊꯧꯅ, "ꯑꯣ, ꯑꯗꯨꯒꯤ ꯑꯣꯏꯔꯦꯀꯣ꯫ ꯄꯤꯒꯦ꯫ ꯑꯗꯣ ꯅꯨꯄꯤ ꯃꯆꯥ, ꯅꯍꯥꯛꯀꯤꯗꯤ ꯈꯪꯉꯦ, ꯆꯥꯛ ꯊꯣꯡꯕ ꯍꯩ ꯍꯥꯏꯈꯤꯗꯥꯏ? ꯑꯗꯨꯒ ꯅꯨꯄꯥ ꯃꯆꯥ, ꯅꯍꯥꯛꯀꯤꯗꯤ ꯀꯔꯤ ꯁꯤꯟꯐꯝ ꯄꯥꯝꯕꯒꯦ?" "ꯏꯅꯤꯡꯊꯧ, ꯅꯅꯥꯏ ꯁꯒꯣꯜ ꯁꯦꯟꯅꯕ ꯌꯥꯝꯅ ꯍꯩꯖꯩ꯫ ꯅꯅꯥꯏ ꯀꯣꯅꯨꯡꯒꯤ ꯁꯒꯣꯜ ꯃꯌꯥꯝꯁꯦ ꯁꯦꯟꯅꯖꯒꯦ꯫ ꯑꯅꯥ ꯑꯌꯦꯛꯁꯨ ꯑꯃꯠꯇ ꯌꯥꯎꯍꯟꯖꯔꯣꯏ ꯏꯅꯤꯡꯊꯧ." ꯅꯤꯡꯊꯧꯅ, "ꯐꯔꯦ, ꯑꯗꯨꯗꯤ ꯈꯨꯗꯛꯁꯤꯗꯒꯤ ꯅꯈꯣꯏꯅ ꯄꯥꯝꯂꯤꯕ ꯁꯤꯟꯐꯝ ꯑꯗꯣ ꯇꯧꯖꯔꯣꯀꯣ꯫ ꯑꯗꯨꯒ ꯑꯃꯅ, ꯅꯈꯣꯏꯅ ꯍꯩ ꯍꯥꯏꯔꯒ ꯀꯔꯤꯒꯨꯝꯕ ꯑꯁꯣꯏꯕ ꯌꯥꯎꯔꯛꯂꯕ ꯅꯈꯣꯏ ꯑꯅꯤ ꯑꯐꯕꯗꯤ ꯑꯣꯏꯔꯣꯏꯀꯣ." ꯑꯁꯤ ꯍꯥꯏꯔꯝꯂꯒ ꯂꯥꯟꯃꯤ ꯈꯔ ꯀꯧꯁꯤꯟꯗꯨꯅ ꯃꯈꯣꯏ ꯑꯅꯤꯒꯤ ꯊꯕꯛ ꯇꯧꯐꯝ ꯇꯥꯛꯍꯟꯈꯤꯔꯝꯃꯤ꯫ ꯇꯣꯝꯊꯤꯟꯗꯤ ꯁꯒꯣꯜ ꯁꯪꯗ ꯆꯪꯂꯛꯇꯨꯅ ꯁꯒꯣꯜ ꯃꯌꯥꯝꯗꯣ ꯌꯦꯡꯗꯨꯅ ꯂꯩꯖꯩ, ꯑꯗꯨꯒ ꯑꯁꯨꯝꯅꯁꯨ ꯈꯟꯖꯔꯤ, "ꯀꯔꯤꯅꯣ ꯑꯩꯅ ꯁꯒꯣꯜ ꯁꯦꯟꯅꯕ ꯍꯩ ꯍꯥꯏꯔꯨꯔꯤꯕ? ꯁꯒꯣꯜ ꯃꯌꯥꯝꯁꯦ ꯑꯩꯗꯤ ꯀꯔꯝꯅ ꯁꯦꯟꯅꯒꯅꯤ? ꯃꯐꯝ ꯑꯁꯤꯗ ꯀꯨꯏꯅ ꯄꯟꯊꯕ ꯌꯥꯗꯦ꯫ ꯑꯩꯒꯤ ꯄꯥꯕꯨꯡ ꯑꯃꯗꯤ ꯄꯥꯕꯨꯡ ꯇꯣꯝꯕ ꯃꯈꯣꯏ ꯃꯔꯤꯒꯤ ꯂꯩꯐꯝ ꯈꯪꯗꯣꯛꯇꯕ ꯌꯥꯗꯦ." ꯑꯁꯤ ꯈꯟꯅ ꯂꯩꯔꯤꯉꯩ ꯌꯣꯠꯂꯤꯡ ꯊꯥꯡꯕ ꯅꯨꯄꯥ ꯃꯔꯤ, ꯏꯁꯤꯡ ꯆꯐꯨ ꯑꯅꯤ ꯃꯔꯦꯡꯕꯥꯟꯗ ꯌꯥꯟꯗꯨꯅ ꯂꯥꯛꯂꯤꯕꯗꯣ ꯇꯣꯝꯊꯤꯟꯅ ꯎꯔꯝꯃꯤ꯫ ꯃꯈꯣꯏ ꯃꯔꯤ ꯑꯗꯣ ꯃꯐꯤ ꯃꯔꯣꯜꯁꯨ ꯁꯦꯒꯥꯏ ꯇꯨꯒꯥꯏꯕ ꯉꯥꯛꯇꯅꯤ ꯁꯦꯠꯂꯤꯕꯗꯣ꯫ ꯃꯁꯝ ꯃꯅꯥ ꯃꯀꯣꯏ ꯌꯥꯝꯅ ꯆꯣꯝꯃꯤ꯫ ꯇꯣꯝꯊꯤꯟꯅ ꯃꯈꯣꯏ ꯃꯔꯤꯕꯨ ꯎꯈꯤꯕꯒꯨꯝꯅ ꯐꯥꯎꯖꯩ꯫ ꯃꯈꯣꯏ ꯃꯔꯤꯒꯤ ꯃꯇꯧ ꯎꯕꯗ ꯇꯣꯝꯊꯤꯟ ꯅꯤꯡꯊꯧꯗ ꯌꯥꯝꯅꯁꯨ ꯁꯥꯎꯖꯩ꯫ ꯑꯁꯨꯝꯅ ꯅꯨꯄꯥ ꯃꯔꯤꯗꯨꯅ ꯏꯁꯤꯡ ꯆꯐꯨ ꯑꯗꯣ ꯊꯅꯝꯂꯒ ꯃꯈꯣꯏ ꯃꯔꯤꯗꯣ ꯃꯤꯅꯥꯏꯁꯤꯡꯒꯤ ꯂꯩꯐꯝꯗ ꯂꯥꯛꯂꯝꯃꯤ꯫ ꯃꯇꯝ ꯑꯗꯨꯗ ꯇꯣꯝꯊꯤꯟꯅ ꯂꯣꯟꯅ ꯏꯅꯗꯨꯅ ꯌꯦꯡꯖꯩ꯫ ꯃꯈꯣꯏ ꯃꯔꯤꯗꯣ ꯋꯥꯃꯟꯈꯤꯕꯅ ꯑꯏꯪꯕ ꯏꯁꯤꯡꯅ ꯃꯃꯥꯏ ꯇꯥꯔꯒ ꯃꯁꯝ ꯑꯗꯣ ꯍꯥꯏꯒꯠꯂꯛꯈꯤ꯫ ꯃꯇꯝ ꯑꯗꯨꯗ ꯇꯣꯝꯊꯤꯟꯒꯤ ꯊꯃꯣꯏꯗꯣ ꯌꯥꯝꯅ ꯀꯥꯏꯈꯤ꯫ ꯃꯈꯣꯏ ꯃꯔꯤ ꯎꯕꯗ ꯇꯣꯝꯊꯤꯟ ꯃꯄꯥꯕꯨꯡꯅꯤ ꯍꯥꯏꯕ ꯈꯪꯂꯛꯈꯤ꯫ ꯍꯥꯊꯨ ꯆꯥꯛꯁꯪꯗ ꯆꯪꯂꯛꯇꯨꯅ ꯄꯥꯎ ꯑꯗꯣ ꯂꯩꯍꯥꯎꯗ ꯇꯝꯂꯝꯃꯤ꯫ ꯑꯁꯨꯝꯅ ꯃꯈꯣꯏ ꯑꯅꯤ ꯂꯣꯟꯅ ꯋꯥꯔꯤ ꯉꯥꯏꯍꯥꯛ ꯁꯥꯔꯕ ꯃꯇꯨꯡ ꯅꯨꯃꯤꯠꯁꯨ ꯇꯥꯈ꯭ꯔꯤ꯫ ꯅꯨꯃꯤꯠ ꯍꯦꯛ ꯇꯥꯈꯤꯕꯒ ꯆꯥꯛ ꯆꯥꯊꯣꯛꯅꯗꯨꯅ ꯄꯣꯊꯥꯅꯈꯤꯔꯝꯃꯤ꯫ ꯃꯊꯪꯒꯤ ꯅꯨꯃꯤꯠꯅꯤ ꯅꯤꯡꯊꯧꯅ ꯇꯣꯝꯊꯤꯟꯕꯨ ꯀꯧꯗꯨꯅ ꯑꯁꯨꯝꯅ ꯍꯥꯏꯔꯝꯃꯤ, "ꯅꯨꯄꯥ ꯃꯆꯥ, ꯁꯒꯣꯜ ꯃꯌꯥꯝ ꯑꯁꯤꯗꯒꯤ ꯈ꯭ꯋꯥꯏꯗꯒꯤ ꯀꯟꯕ ꯁꯒꯣꯜ ꯑꯃ ꯈꯜꯂꯛꯎ." ꯅꯤꯡꯊꯧꯅ ꯍꯥꯏꯔꯤꯕꯁꯤ ꯇꯣꯝꯊꯤꯟꯕꯨ ꯆꯤꯡꯅꯕꯗꯒꯤ ꯍꯥꯏꯔꯤꯕꯅꯤ꯫ ꯇꯣꯝꯊꯤꯟ ꯁ꯭ꯋꯥꯏ ꯂꯥꯎꯖꯩ, ꯑꯗꯨꯒ ꯁꯒꯣꯜ ꯃꯌꯥꯝ ꯑꯗꯨꯗ ꯃꯨꯟꯅ ꯑꯁꯨꯝ ꯌꯦꯡꯂꯛꯏ꯫ "ꯏꯅꯤꯡꯊꯧ, ꯁꯒꯣꯜ ꯃꯌꯥꯝꯁꯤꯗꯒꯤ ꯑꯀꯟꯕ ꯈꯜꯂꯨ ꯍꯥꯏꯔꯒꯗꯤ ꯉꯥꯡꯂꯩꯅꯕ ꯃꯆꯨꯒꯤ ꯁꯒꯣꯜ ꯑꯁꯤꯅ ꯏꯀꯟ ꯀꯜꯂꯤ ꯏꯅꯤꯡꯊꯧ." ꯇꯣꯝꯊꯤꯟꯅ ꯄꯪꯍꯥꯏꯗ ꯍꯥꯏꯖꯤꯟꯈꯤꯕꯅꯤ, ꯑꯗꯨꯕꯨ ꯆꯨꯝꯂꯒ ꯂꯩꯔꯝꯃꯤ꯫ ꯑꯁꯨꯝꯅ ꯇꯣꯝꯊꯤꯟꯗ ꯑꯃꯨꯛ ꯌꯦꯡꯂꯛꯄꯗ ꯃꯍꯥꯛꯀꯤ ꯊꯥꯡ ꯑꯗꯣ ꯅꯤꯡꯊꯧ ꯑꯗꯨꯅ ꯎꯔꯝꯃꯤ꯫ ꯊꯥꯡ ꯑꯗꯨꯗ ꯃꯨꯟꯅ ꯌꯦꯡꯂꯒ ꯑꯁꯨꯝꯅ ꯑꯃꯨꯛ ꯍꯥꯏꯔꯛꯏ, "ꯅꯨꯄꯥ ꯃꯆꯥ, ꯅꯍꯥꯛꯅ ꯄꯥꯝꯂꯤꯕꯁꯤ ꯀꯔꯤꯅꯣ? ꯅꯍꯥꯛꯅ ꯃꯐꯝ ꯑꯁꯤꯗ ꯂꯥꯛꯂꯤꯕꯁꯤ ꯊꯕꯛ ꯁꯨꯕꯒꯤ ꯂꯥꯛꯄꯗꯤ ꯅꯠꯇꯦ꯫ ꯅꯍꯥꯛꯀꯤ ꯊꯥꯡꯈꯣꯛ ꯑꯁꯦ ꯑꯩꯅ ꯎꯈꯤꯕꯒꯨꯝꯅ ꯇꯧꯏ꯫ ꯊꯥꯡ ꯑꯗꯣ ꯑꯃꯨꯛꯇ ꯁꯠꯇꯣꯔꯛꯎ꯫ ꯀꯅꯥ ꯂꯩ? ꯅꯨꯄꯥ ꯑꯁꯤ ꯅꯥꯟꯊꯣꯛꯇꯅꯕ ꯀꯣꯏꯁꯤꯟꯗꯨꯅ ꯊꯝꯃꯨ꯫ ꯅꯨꯄꯥ ꯃꯆꯥ, ꯑꯩꯅ ꯆꯤꯡꯅꯈ꯭ꯔꯕꯅꯤ꯫ ꯅꯍꯥꯛꯀꯤ ꯅꯇꯧꯗ ꯍꯥꯏꯌꯨ ꯑꯁꯦꯡꯕꯗꯣ, ꯑꯗꯨꯒ ꯊꯥꯡ ꯑꯗꯨꯁꯨ ꯁꯠꯇꯣꯔꯛꯎ ꯌꯦꯡꯒꯦ." ꯇꯣꯝꯊꯤꯟ ꯃꯁꯥꯗ ꯑꯀꯤꯕ ꯄꯥꯈꯠꯄ ꯑꯃꯠꯇ ꯌꯥꯎꯗ ꯅꯣꯛꯐꯦꯠ ꯇꯧꯔꯒ ꯊꯥꯡ ꯑꯗꯣ ꯁꯠꯇꯣꯔꯛꯈꯤ, ꯑꯗꯨꯒ ꯊꯥꯡꯒꯠꯇꯨꯅ ꯊꯝꯃꯤ꯫ ꯊꯥꯡ ꯑꯗꯨ ꯎꯕꯗ ꯅꯤꯡꯊꯧꯗꯣ ꯄꯥꯈꯠꯄꯅ ꯈꯨꯔꯨ ꯈꯨꯗꯛ ꯀꯨꯟꯗꯨꯅ ꯃꯃꯥꯏ ꯅꯣꯡꯈꯠꯇꯨꯅ ꯊꯥꯡ ꯑꯗꯨꯗ ꯌꯦꯡꯗꯨꯅ ꯂꯩ, ꯑꯗꯨꯒ ꯃꯈꯨꯠ ꯊꯤꯟꯗꯨꯅ ꯑꯁꯨꯝꯅ ꯍꯥꯏꯖꯩ,
Thang asidi matau karamna nahaki nakhutta leiramliba. Thang asidi layam kayana semkiba matik magul leiba thang amani. Masi thajadi. Thang ado ai amukta paijage. Thang asina asengba layamgi thang oiramlabadi phai. Oiramdrabadi nahaki nang ado kakkani. Tomthinna thang ado makhumda haplaga ningthauda pirami. Thang ado ningthauna pairaga makhumdagi thang satoknaba kanna hotnai adubu satokpadi ngamlamdi. Makuttagi thang ado leimaida tarake tawbudagi leimaida tahandana tomthinna oktuna asumna hairei. Iningthau aigi maithong asi munna yengo. Kana mali haibado. Thang asi namittuna uraba natra. Layam kayana sengkiba thang ase nakhoigumba phattaba ukchel pikpa ningthauna paigadaba thang nati. Ningthau tomthinbu kirap tawje. Tomthinna haujikti nahaki konung asida nahakna minungsi haitana phajinduna thamliba aigi babung amadi makhoi marimak thadokpiyu. Madu natrabadi aibu phatte haibinu iningthau. Ningthauna hai machong pak naidaba karamba misakno nahakpu thang ama paisillaga aibu singnariba karigino natik thokpa laknagi khangani. Asi hairaba matung lanmi mayam ama tomthinga lambanaba thajilaki. Matam aduda lehausu laigi sagoldu tongduna tomthingi manakta thaujilai. Adugi matung tomthinchu sangol tongkhalaki. Aduga laigi sagol aduna yeknabasingna udanaba nungsittagi yangna kanna akoibada thaurami. Aduga amuk chap lepi. Matam aduda lanmi kaya mangakkakuna laimaida taaduna leirami. Tomthin amadi lehau yamna ngaklami. Ningthausu madu ubada yamna kirami. Adugi matung ningthaudo makutlonaduna tomthinda thawai kanbinaba haijirami. Matam aduda ningthaugi kokto upliba lup ado tap pairaga lautoklami. Aduga tomthingi kokto lami. Aduga asumna mahakna makhatana hairei. Haujikti leibak asigi ningthau aina oirabani. Aigi mangda kana amata lepangamoi. Nahak aigi thauna uraba natra. Ningthauna hoi ujari ngasidagi nahakna ningthau oijaro. Adubu aigi thawaidadi kanbi. Tomthinna kana lei pangdaba miphata ase minaigi phije chetlalu morusu koktho. Lanmi sing adusu tomthinbu kimankhibana hairiba do pangthoklami. Adugi matung tomthinna minai singi leifamda laklaga minai oiraba mioi sing ado masammana makoi marang kakthatlali. Adugi matung mapabung amadi mapabunggi matau ahumdo masak yenglakhi. Matam aduda tomthingi mapabungna ipagi tomthin ipa sida leire haina kanna lauraga kapna hairakhi. Adugi matung makhoi ahumnasu tomthinga lehau ko bukorokhi. Asumna makhoi masak loina khangdarami. Asumna matam kuina unarutraba mapa macha nungsina konai. Ngaihaki matung tomthinna lanmi phamnaibasingda asumna yathang tawtharami. Haujikti leibak asigi ningthau aina oirabanina leibaki konung asisu aigi khulda nauna sagadabani. Aduga minungsi leiba ningthau ne hairaga phattaba tawba ningthau oirama mahakto yotling thangduna porau. Aduga konung ase phattaba mahakna leiramba maramna mai thadokho. Aduga hayengmak aigi khulda loina chatkadabani. Sana lupa lan thum mayamdo mafam chana chana thamjilu khangidana. Tomthinna asumne hek haibaga lanmi mayam adusu kimankhibana hatu thabak singdo tawjai. Mathangi numitni yamlaba lanmi mayam amadi sana lupa lan thum mayam duga loinana tomthingi khunda laklami. Khunja mayam di angakpana pikthankri. Asumna tha kharagi matung konung phajaba ama yum saba mioi lising kayana saba loirami. Asumna haujikti tomthin leibaki ningthau oikri. Nongmagi numitni tomthin amadi lehau makhoi ani manai masen yaudana awathabi chaba laklami. Matam aduda lairembi ahum aduna makhoi anibu taramna oklami. Makhoi aninasu lairembi ahum adubu thamoi sengna khurumjai. Lairembi ahum aduna awathabi ama makhoi anida pijaraga asumna makhatana hairei. Lairembi amana Ishunupi haujikti nakhoigi awabagi matam loiredo. Haujikti nakhoi leibak asida kana amatana mit kana yengbasu ngamlaroi. Thang ado nungtigi latuna thamuko mafam matam chana paigadabani. Tomthinna abok lairembia umnamak nahaki thaujalnani. Abok lairembibu nasu nahanna khurumjari. Ishunupa yare haujikti nakhoi anida wafam amaga haige
ꯃꯁꯤ ꯅꯈꯣꯏ ꯑꯅꯤꯅ ꯌꯥꯗꯕ ꯇꯧꯒꯅꯨꯀꯣ. ꯑꯕꯣꯛ ꯂꯥꯏꯔꯦꯝꯕꯤ, ꯅꯁꯨ ꯑꯅꯤꯅ ꯁꯣꯏꯗꯅ ꯌꯥꯖꯒꯅꯤ, ꯍꯥꯏꯕꯤꯌꯨ. ꯅꯈꯣꯏ ꯑꯅꯤꯁꯦ ꯉꯁꯤꯃꯛ ꯂꯨꯍꯣꯡꯂꯣ, ꯑꯗꯨꯒ ꯑꯃꯠꯇ ꯑꯣꯏꯕ ꯄꯨꯟꯁꯤ ꯑꯃ ꯑꯣꯏꯔꯣ. ꯅꯈꯣꯏ ꯑꯅꯤ ꯑꯃꯠꯇ ꯑꯣꯏꯗ꯭ꯔꯕꯗꯤ ꯀꯥꯟꯅꯕ ꯀꯔꯤꯁꯨ ꯐꯪꯂꯔꯣꯏꯗꯣ. ꯃꯈꯣꯏ ꯑꯅꯤꯗꯣ ꯏꯀꯥꯏꯅ ꯌꯦꯡꯅꯗꯨꯅ ꯂꯩ. ꯑꯗꯨꯒꯅꯦ, ꯅꯈꯣꯏ ꯑꯅꯤ ꯍꯦꯛ ꯂꯨꯍꯣꯡꯕꯗꯒꯤ ꯅꯈꯣꯏ ꯑꯅꯤꯒꯤ ꯂꯩꯕꯥꯛ ꯑꯁꯤ ꯋꯥꯠꯇ ꯄꯥꯗꯕ, ꯑꯅꯥ ꯑꯌꯦꯛ ꯂꯩꯇꯕ, ꯏꯅꯥꯛ ꯈꯨꯟꯕ ꯂꯩꯕꯥꯛꯁꯨ ꯑꯣꯏꯒꯗꯧꯔꯤꯕꯅꯤ. ꯂꯩꯍꯥꯎ ꯑꯃꯗꯤ ꯇꯣꯝꯊꯤꯟ ꯉꯥꯏꯍꯥꯛ ꯌꯦꯡꯅꯔꯒ ꯅꯣꯛꯃꯤꯟꯅꯩ. ꯑꯗꯨꯒ ꯂꯩꯍꯥꯎꯅ ꯑꯁꯨꯝꯅ ꯃꯈꯥ ꯇꯥꯔꯛꯏ. ꯑꯕꯣꯛ ꯂꯥꯏꯔꯦꯝꯕꯤ, ꯑꯩꯗꯤ ꯑꯕꯣꯛꯅ ꯍꯥꯏꯔꯤꯕꯗꯣ ꯍꯔꯥꯎꯅ ꯌꯥꯖꯔꯤ, ꯑꯗꯨꯕꯨ ꯃꯥꯒꯤꯗꯤ ꯈꯪꯗ꯭ꯔꯤ. ꯂꯥꯏꯔꯦꯝꯕꯤꯅ, ꯅꯈꯣꯏ ꯑꯅꯤꯒꯤ ꯑꯄꯥꯝꯕ ꯑꯕꯣꯛꯅ ꯈꯪꯏꯗ. ꯏꯁꯨ ꯅꯨꯄꯥꯅꯁꯨ ꯅꯍꯥꯛꯀ ꯂꯨꯍꯣꯡꯕꯁꯦ ꯌꯥꯅꯤꯡꯂꯦ. ꯐꯔꯦ, ꯑꯗꯨꯗꯤ ꯉꯁꯤꯃꯛ ꯍꯣꯡꯂꯣ. ꯑꯁꯤ ꯍꯥꯏꯕꯗꯒꯤ ꯂꯩꯍꯥꯎ ꯑꯃꯗꯤ ꯇꯣꯝꯊꯤꯟ ꯅꯨꯃꯤꯠ ꯑꯗꯨꯗ ꯂꯨꯍꯣꯡꯂꯝꯃꯤ. ꯂꯩꯍꯥꯎꯒꯤ ꯃꯄꯥꯅꯁꯨ ꯊꯃꯣꯏ ꯁꯦꯡꯅ ꯍꯔꯥꯎꯖꯩ, ꯑꯗꯨꯒ ꯇꯣꯝꯊꯤꯟꯒꯤ ꯃꯄꯥꯁꯨ ꯍꯔꯥꯎꯖꯩ. ꯃꯊꯪꯒꯤ ꯅꯨꯃꯤꯠꯅꯤ ꯂꯩꯍꯥꯎ ꯑꯃꯗꯤ ꯇꯣꯝꯊꯤꯟ ꯑꯁꯦꯡꯕ ꯃꯊꯦꯜ ꯂꯨꯀꯣꯏ ꯀꯌꯥ ꯁꯦꯝꯂꯒ ꯃꯕꯣꯛ ꯂꯥꯏꯔꯦꯝꯕꯤ ꯑꯍꯨꯝꯒꯤꯗꯃꯛ ꯄꯨꯖꯔꯛꯏ. ꯂꯥꯏꯔꯦꯝꯕꯤ ꯑꯍꯨꯝ ꯑꯗꯨꯅꯁꯨ ꯃꯁꯨ ꯑꯅꯤꯅ ꯄꯨꯔꯛꯂꯤꯕ ꯁꯦꯡꯂꯕ ꯃꯊꯦꯜ ꯂꯨꯀꯣꯏꯁꯤꯡꯗꯣ ꯊꯋꯥꯏ ꯇꯥꯅ ꯆꯥꯔꯝꯃꯤ. ꯑꯗꯨꯒ ꯑꯔꯣꯏꯕ ꯑꯣꯏꯅ ꯑꯁꯨꯝꯅ ꯍꯥꯏꯔꯝꯃꯤ. ꯄꯦꯜꯂꯦ, ꯉꯁꯤꯗꯤ ꯏꯁꯨ ꯑꯅꯤꯒꯤ ꯁꯦꯕꯥꯗ, ꯉꯁꯤꯗꯒꯤ ꯏꯁꯨ ꯑꯅꯤꯒꯤ ꯄꯨꯟꯁꯤ ꯑꯁꯦ ꯅꯨꯡꯉꯥꯏ ꯌꯥꯏꯕꯤ ꯃꯔꯥꯡ ꯀꯥꯏꯅ ꯄꯥꯟꯕ ꯑꯣꯏꯖꯔꯣꯀꯣ. ꯑꯅꯥ ꯑꯌꯦꯛ ꯌꯥꯎꯗꯕ, ꯌꯦꯛꯅꯕ ꯂꯩꯇꯕ ꯄꯨꯟꯁꯤ ꯑꯃ ꯑꯣꯏꯖꯔꯣꯀꯣ. ꯑꯁꯨꯝꯅ ꯊꯧꯖꯥꯟ ꯄꯤꯕꯤꯔꯝꯃꯤ. ꯑꯗꯨꯒꯤ ꯃꯇꯨꯡ ꯀꯣꯅꯨꯡꯗ ꯂꯥꯛꯇꯨꯅ ꯅꯨꯡꯉꯥꯏꯅ ꯋꯥꯔꯤ ꯁꯥꯟꯅꯗꯨꯅ ꯂꯩꯔꯤ. ꯍꯧꯖꯤꯛꯇꯤ ꯇꯣꯝꯊꯤꯟ ꯑꯃꯗꯤ ꯂꯩꯍꯥꯎ ꯌꯥꯝꯅ ꯊꯃꯣꯏ ꯇꯤꯟꯅꯕ, ꯃꯕꯨꯛ ꯃꯄꯥꯎ ꯐꯕ, ꯃꯤꯅꯨꯡꯁꯤ ꯂꯩꯕ, ꯂꯩꯕꯥꯛꯀꯤ ꯃꯄꯤ ꯃꯄꯥ ꯍꯥꯏꯕꯗꯨ ꯑꯣꯏꯔꯦꯗꯣ. ꯑꯗꯨꯒ ꯃꯤꯅꯨꯡꯁꯤ ꯈꯪꯗꯕ, ꯑꯄꯥꯝꯕꯗ ꯇꯧꯔꯝꯕ ꯑꯐꯕꯇ ꯈꯟꯊꯗꯕ ꯅꯤꯡꯊꯧ ꯑꯗꯨꯕꯨꯅ ꯃꯄꯨꯟꯁꯤ ꯆꯨꯞꯄꯒꯤ ꯃꯤꯅꯥꯏꯒꯤ ꯐꯤꯖꯦꯠ ꯁꯦꯠꯇꯨꯅ ꯃꯥꯅ ꯇꯧꯖꯔꯨꯕ ꯊꯕꯛꯇꯨꯒꯤ ꯃꯍꯩ ꯑꯣꯏꯅ ꯃꯤꯅꯥꯏ ꯑꯣꯏꯗꯨꯅ ꯂꯦꯟꯈꯤꯔꯝꯃꯤ꯫